ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎꯗ, ꯃꯅꯤꯄꯨꯔ ꯃꯅꯨꯡꯗ ꯂꯩꯔꯤꯕ ꯅꯦꯁꯅꯦꯜ ꯍꯥꯏꯋꯦ ꯁꯦꯝꯕꯒꯤ ꯊꯕꯛ ꯑꯁꯤ ꯁ꯭ꯇꯦꯠ PWDꯅ ꯄꯥꯏꯔꯕꯗꯤ ꯀ꯭ꯋꯥꯂꯤꯇꯤ ꯀꯟꯇ꯭ꯔꯣꯜ ꯇꯧꯕ ꯈꯛꯇ ꯅꯠꯇꯅ ꯁꯔꯀꯥꯔꯒꯤ ꯁꯦꯜ ꯊꯨꯝꯒꯤ ꯐꯤꯕꯝ ꯐꯒꯠꯍꯟꯕꯗ ꯃꯇꯦꯡ ꯑꯣꯏꯒꯅꯤ ꯍꯥꯏꯔꯤ꯫ ꯍꯧꯖꯤꯛ ꯄꯥꯎ ꯁꯟꯗꯣꯛꯅ ꯄꯤꯖꯔꯤ꯫ ꯃꯅꯤꯄꯨꯔ ꯃꯅꯨꯡꯗ ꯂꯩꯔꯤꯕ ꯅꯦꯁꯅꯦꯜ ꯍꯥꯏꯋꯦ ꯁꯦꯝꯕꯒꯤ ꯊꯕꯛ ꯑꯁꯤ ꯁ꯭ꯇꯦꯠ PWDꯅ ꯄꯥꯏꯔꯕꯗꯤ ꯀ꯭ꯋꯥꯂꯤꯇꯤ ꯀꯟꯇ꯭ꯔꯣꯜ ꯇꯧꯕ ꯈꯛꯇ ꯅꯠꯇꯅ ꯁꯔꯀꯥꯔꯒꯤ ꯁꯦꯜ ꯊꯨꯝꯒꯤ ꯐꯤꯕꯝ ꯐꯒꯠꯍꯟꯕꯗ ꯃꯇꯦꯡ ꯑꯣꯏꯒꯅꯤ ꯍꯥꯏꯔꯤ꯫ ꯅꯦꯁꯅꯦꯜ ꯍꯥꯏꯋꯦꯒꯤ ꯃꯇꯥꯡꯗ ꯈꯪ ꯍꯩꯔꯕ ꯏꯟꯖꯤꯅꯤꯌꯔ ꯑꯃꯅ ISTV ꯅ꯭ꯌꯨꯁꯇ ꯐꯣꯡꯗꯣꯔꯛꯄꯗ, ꯃꯅꯤꯄꯨꯔꯒꯤ ꯑꯄꯨꯟꯕꯗ ꯂꯩꯔꯤꯕ ꯅꯦꯁꯅꯦꯜ ꯍꯥꯏꯋꯦꯒꯤ ꯑꯁꯥꯡꯕ ꯑꯁꯤ ꯀꯤꯂꯣꯃꯤꯇꯔ 1744ꯅꯤ꯫ ꯃꯁꯤꯒꯤ ꯃꯅꯨꯡꯗ ꯈ꯭ꯋꯥꯏꯗꯒꯤ ꯃꯔꯨꯑꯣꯏꯕ ꯂꯝꯕꯤ ꯑꯃ ꯑꯣꯏꯅꯔꯤꯕ ꯏꯝꯐꯥꯜ ꯖꯤꯔꯤ ꯂꯝꯕꯤꯒꯤ ꯑꯁꯥꯡꯕ ꯑꯁꯤꯅ ꯀꯤꯂꯣꯃꯤꯇꯔ 222ꯅꯤ꯫ ꯏꯝꯐꯥꯜ ꯗꯤꯃꯥꯄꯨꯔ ꯂꯝꯕꯤꯅ ꯀꯤꯂꯣꯃꯤꯇꯔ 210 ꯑꯃꯗꯤ ꯏꯝꯐꯥꯜ ꯃꯣꯔꯦ ꯂꯝꯕꯤꯅ ꯀꯤꯂꯣꯃꯤꯇꯔ 65ꯅꯤ ꯍꯥꯏꯔꯤ꯫ ꯄꯥꯎ ꯑꯁꯤꯅ ꯃꯈꯥ ꯇꯥꯔꯗꯨꯅ ꯍꯧꯖꯤꯛ ꯃꯅꯤꯄꯨꯔꯒꯤ ꯃꯅꯨꯡꯗ ꯂꯩꯔꯤꯕ ꯅꯦꯁꯅꯦꯜ ꯍꯥꯏꯋꯦꯁꯤꯡ ꯑꯁꯤꯒꯤ ꯃꯅꯨꯡꯗ ꯁ꯭ꯇꯦꯠ PWDꯅ ꯄꯥꯏꯔꯤꯕ ꯑꯁꯤ ꯁꯨꯞꯅꯇꯒꯤ ꯀꯤꯂꯣꯃꯤꯇꯔ 108 ꯈꯛꯇꯅꯤ ꯍꯥꯏꯔꯤ꯫ ꯏꯝꯐꯥꯜ ꯖꯤꯔꯤ ꯂꯝꯕꯤ ꯑꯁꯤꯗꯤ National Highway Infrastructure Development Corporation Limited ꯀꯧꯕ ꯃꯤꯅꯤꯁꯇ꯭ꯔꯤ ꯃꯁꯥꯒꯤ ꯀꯝꯄꯅꯤ ꯑꯃꯅ ꯂꯝꯕꯤ ꯁꯦꯝꯕꯒꯤ ꯊꯕꯛ ꯇꯧꯔꯤ ꯍꯥꯏꯔꯤ꯫ ꯑꯃꯔꯣꯝꯗ ꯏꯝꯐꯥꯜ ꯃꯣꯔꯦ ꯂꯝꯕꯤ ꯑꯁꯤꯗꯤ ꯍꯧꯖꯤꯛ ꯀꯅꯥꯅ ꯂꯝꯕꯤ ꯁꯦꯝꯕꯒꯤ ꯊꯕꯛ ꯆꯠꯊꯔꯤꯕꯅꯣ ꯍꯥꯏꯕ ꯆꯞ ꯆꯥꯕ ꯈꯪꯍꯟꯕ ꯂꯩꯇ꯭ꯔꯤ ꯍꯥꯏꯔꯤ꯫ ꯁ꯭ꯇꯦꯠ PWDꯅꯁꯨ ꯂꯝꯕꯤ ꯁꯦꯝꯕꯒꯤ ꯊꯕꯛ ꯄꯥꯏꯗꯦ ꯑꯃꯗꯤ ꯑꯇꯣꯞꯄ ꯀꯝꯄꯅꯤꯅꯁꯨ ꯂꯝꯕꯤ ꯑꯁꯤ ꯁꯦꯝꯕꯒꯤ ꯊꯕꯛ ꯄꯥꯏꯈꯠꯄ ꯎꯗ꯭ꯔꯤ ꯍꯥꯏꯔꯤ꯫ ꯄꯥꯎ ꯑꯁꯤꯅ ꯃꯈꯥ ꯇꯥꯔꯗꯨꯅ ꯁ꯭ꯇꯦꯠ PWDꯅ ꯀꯔꯤꯒꯨꯝꯕ ꯍꯥꯏꯋꯦ ꯁꯦꯝꯕꯒꯤ ꯊꯕꯛ ꯑꯁꯤ ꯆꯠꯊꯔꯕꯗꯤ ꯃꯤꯅꯤꯁꯇ꯭ꯔꯤꯅ ꯆꯥꯗ 9 ꯊꯕꯛ ꯄꯥꯏꯕꯒꯤ ꯂꯦꯝꯅ ꯄꯤꯔꯛꯀꯗꯕꯅꯤ꯫ ꯀꯔꯤꯒꯨꯝꯕ ꯂꯨꯄꯥ ꯀ꯭ꯔꯣꯔ 100ꯒꯤ ꯊꯕꯛ ꯑꯃ ꯄꯤꯔꯛꯄ ꯃꯇꯝꯗ ꯂꯨꯄꯥ ꯀ꯭ꯔꯣꯔ 9 ꯁ꯭ꯇꯦꯠꯇ ꯔꯦꯚꯤꯅ꯭ꯌꯨ ꯑꯣꯏꯅ ꯀꯥꯔꯛꯀꯗꯕꯅꯤ ꯍꯥꯏꯔꯤ꯫ ꯀꯔꯤꯒꯨꯝꯕ ꯂꯨꯄꯥ ꯀ꯭ꯔꯣꯔ 500ꯒꯤ ꯊꯕꯛ ꯑꯃ ꯁ꯭ꯇꯦꯠ PWDꯅ ꯄꯥꯏꯗꯨꯅ ꯍꯥꯏꯋꯦ ꯂꯝꯕꯤ ꯁꯦꯝꯕ ꯇꯥꯔꯕꯗꯤ ꯂꯨꯄꯥ ꯀ꯭ꯔꯣꯔ 45 ꯁ꯭ꯇꯦꯠꯇ ꯏꯟꯀꯝ ꯂꯥꯛꯀꯗꯧꯔꯤꯕꯅꯤ꯫ ꯃꯁꯤꯅ ꯁ꯭ꯇꯦꯠꯀꯤ ꯑꯆꯧꯕ ꯁꯦꯟꯐꯝ ꯑꯃ ꯃꯇꯦꯡ ꯄꯥꯡꯒꯗꯧꯔꯤꯕꯅꯤ꯫ ꯄꯥꯎ ꯑꯁꯤꯅ ꯃꯈꯥ ꯇꯥꯔꯗꯨꯅ ꯏꯝꯐꯥꯜ ꯖꯤꯔꯤ ꯂꯝꯕꯤꯗ ꯍꯧꯖꯤꯛ ꯀꯝꯄꯅꯤ ꯑꯃꯅ ꯂꯝꯕꯤ ꯁꯦꯝꯕꯒꯤ ꯊꯕꯛ ꯆꯠꯊꯔꯤꯕ ꯑꯁꯤ ꯃꯅꯤꯄꯨꯔ ꯁꯔꯀꯥꯔꯅ ꯌꯦꯡꯁꯤꯟꯕ ꯃꯊꯧ ꯇꯥꯏ꯫ ꯂꯩꯔꯤꯕ ꯂꯝꯕꯤ ꯑꯁꯤꯗ ꯀꯝꯄꯅꯤ ꯑꯁꯤꯒꯤ ꯊꯥꯗꯔꯤꯕ ꯃꯦꯟ ꯄꯥꯋꯔ ꯑꯃꯗꯤ ꯃꯦꯁꯤꯅꯔꯤꯁꯤꯡ ꯑꯁꯤ ꯀꯗꯥꯏ ꯐꯥꯎꯕ ꯆꯥꯟꯅꯕꯒꯦ ꯍꯥꯏꯕꯗꯨ ꯃꯅꯤꯄꯨꯔ ꯄ꯭ꯔꯖꯥꯁꯤꯡꯒꯤ ꯈꯜꯂꯒ ꯁꯔꯀꯥꯔꯅ ꯃꯤꯠꯌꯦꯡ ꯆꯪꯍꯟꯅꯤꯡꯏ ꯍꯥꯏꯔꯤ꯫ ꯅꯤꯌꯣꯝꯒꯤ ꯃꯇꯨꯡ ꯏꯟꯅ ꯅꯦꯁꯅꯦꯜ ꯍꯥꯏꯋꯦ ꯑꯃꯗ ꯀꯤꯂꯣꯃꯤꯇꯔ ꯑꯃꯗ ꯗ꯭ꯔꯦꯟ 5 5 ꯊꯝꯒꯗꯕꯅꯤ ꯍꯥꯏꯕ ꯅꯤꯌꯣꯝ ꯂꯩꯔꯕꯁꯨ, ꯏꯝꯐꯥꯜ ꯖꯤꯔꯤ ꯂꯝꯕꯤꯗꯗꯤ ꯍꯥꯏꯔꯤꯕ ꯅꯤꯌꯣꯝ ꯑꯁꯤ ꯉꯥꯛꯇꯕꯅ ꯌꯥꯝꯅ ꯇꯣꯏꯅ ꯂꯝꯕꯤ ꯅꯝꯊꯕꯒꯤ ꯃꯔꯝ ꯑꯃꯁꯨ ꯑꯣꯏꯒꯅꯤ ꯍꯥꯏꯔꯤ꯫ ꯄꯥꯎ ꯑꯁꯤꯗ ꯃꯈꯥ ꯇꯥꯔꯗꯨꯅ, ꯀꯔꯤꯒꯨꯝꯕ ꯁ꯭ꯇꯦꯠ PWDꯅ ꯍꯥꯏꯋꯦ ꯁꯦꯝꯕꯒꯤ ꯊꯕꯛ ꯄꯥꯏꯈꯠꯄ ꯇꯥꯔꯕꯗꯤ, ꯃꯅꯤꯄꯨꯔꯗ ꯀꯟꯇ꯭ꯔꯦꯛꯇꯔꯁꯤꯡꯗ ꯊꯤꯀꯥ ꯄꯤꯕꯒꯤ ꯃꯑꯣꯡ ꯍꯣꯡꯗꯣꯛꯄꯒ ꯂꯣꯏꯅꯅ ꯑꯐꯕ ꯀꯟꯇ꯭ꯔꯦꯛꯇꯔ ꯈꯟꯕ ꯃꯊꯧ ꯇꯥꯏ, ꯃꯗꯨꯗ ꯁꯔꯀꯥꯔꯒꯤ ꯑꯉꯝ ꯑꯊꯧꯁꯤꯡꯅꯁꯨ ꯄꯨꯛꯆꯦꯜ ꯁꯦꯡꯕ ꯇꯉꯥꯏꯐꯗꯦ꯫ ꯑꯉꯝ ꯑꯊꯧꯁꯤꯡꯅ ꯄꯨꯛꯆꯦꯜ ꯁꯦꯡꯕꯒ ꯂꯣꯏꯅꯅ ꯏꯟꯖꯤꯅꯤꯌꯥꯔꯁꯤꯡꯕꯨ ꯆꯞ ꯆꯥꯅ ꯃꯊꯧ ꯇꯧꯍꯜꯂꯕꯗꯤ, ꯁ꯭ꯇꯦꯠ PWDꯅ ꯅꯦꯁꯅꯦꯜ ꯍꯥꯏꯋꯦꯁꯤꯡ ꯃꯇꯝ ꯆꯨꯞꯄꯒꯤ ꯑꯣꯏꯅ ꯅꯤꯡꯊꯤꯅ ꯑꯁꯣꯏ ꯑꯉꯥꯝ ꯌꯥꯎꯗꯅ ꯊꯝꯕ ꯉꯝꯒꯅꯤ ꯍꯥꯏꯔꯤ꯫ ꯑꯃꯔꯣꯝꯗ, ꯏꯝꯐꯥꯜ ꯖꯤꯔꯤ ꯂꯝꯕꯤꯒꯤ ꯁꯤꯅꯥꯝ ꯈꯨꯜ ꯃꯌꯥꯗ ꯂꯝꯕꯤ ꯅꯝꯊꯕꯅ ꯃꯔꯝ ꯑꯣꯏꯗꯨꯅ ꯒꯥꯔꯤ ꯀꯌꯥ ꯄꯟꯗꯨꯅ ꯂꯩꯔꯝꯕ ꯑꯗꯨ ꯃꯔꯤ ꯂꯩꯅꯕꯁꯤꯡꯅ ꯁꯦꯝꯖꯤꯟꯕꯗꯒꯤ ꯍꯧꯖꯤꯛ ꯂꯝꯕꯤ ꯑꯗꯨ ꯐꯥꯎꯗꯨꯅ ꯒꯥꯔꯤ ꯆꯠꯅꯕ ꯍꯧꯔꯦ ꯍꯥꯏꯔꯤ꯫ All India Congress Committee Iꯒꯤ president Rahul ꯒꯥꯟꯙꯤꯒꯤ ꯃꯄꯣꯛ ꯀꯨꯝꯑꯣꯟ ꯊꯧꯔꯝ ꯉꯁꯤ ꯃꯅꯤꯄꯨꯔ ꯄ꯭ꯔꯗꯦꯁ ꯀꯪꯒ꯭ꯔꯦꯁ ꯌꯨꯊ ꯀꯪꯒ꯭ꯔꯦꯁ ꯀꯃꯤꯇꯤꯅ ꯁꯤꯟꯗꯨꯅ ꯗꯤꯎꯂꯥꯂꯦꯟꯗ ꯂꯩꯕ ꯆꯤꯜꯗ꯭ꯔꯦꯟ ꯍꯣꯝ, ꯅꯣꯡꯃꯩꯕꯨꯡꯗ ꯂꯩꯕ ꯔꯥꯖꯥ ꯗ꯭ꯔꯨꯝꯕ ꯋꯤꯃꯦꯟ ꯍꯣꯝ ꯑꯃꯗꯤ ꯀꯨꯝꯕꯤꯗ ꯂꯩꯕ ꯑꯣꯜ ꯑꯦꯖꯅꯆꯤꯡꯕ ꯃꯐꯝꯁꯤꯡꯗ ꯄꯥꯡꯊꯣꯛꯈ꯭ꯔꯦ꯫ ꯗꯤꯎꯂꯥꯂꯦꯟꯗ ꯂꯩꯕ ꯆꯤꯜꯗ꯭ꯔꯦꯟ ꯍꯣꯝꯗ ꯄꯥꯡꯊꯣꯛꯈꯤꯕ ꯊꯧꯔꯝ ꯑꯗꯨꯗ ꯃꯅꯤꯄꯨꯔ ꯄ꯭ꯔꯗꯦꯁ ꯌꯨꯊ ꯀꯪꯒ꯭ꯔꯦꯁ ꯀꯃꯤꯇꯤꯒꯤ ꯄ꯭ꯔꯁꯤꯗꯦꯟꯠ ꯑꯃꯤꯔ ꯍꯨꯁꯦꯟ, ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯒꯤ ꯁꯦꯀ꯭ꯔꯦꯇꯔꯤ M Subhas Chandra, Manipur ꯃꯍꯤꯂꯥ ꯀꯜꯌꯥꯟ ꯀꯃꯤꯇꯤꯒꯤ ꯄ꯭ꯔꯁꯤꯗꯦꯟꯠ A Bimola ꯑꯃꯗꯤ ꯌꯨꯊ ꯀꯪꯒ꯭ꯔꯦꯁꯀꯤ ꯊꯧ ꯄꯨꯕ ꯀꯌꯥꯅ ꯁꯔꯨꯛ ꯌꯥꯈꯤ꯫ ꯊꯧꯔꯝꯒ ꯃꯔꯤ ꯂꯩꯅꯅ ꯆꯤꯜꯗ꯭ꯔꯦꯟ ꯍꯣꯝꯒꯤ ꯑꯉꯥꯡꯁꯤꯡꯗ ꯆꯦꯡ, ꯑꯂꯨ, ꯍꯋꯥꯏ ꯑꯃꯗꯤ ꯑꯆꯥꯊꯥꯎꯅꯆꯤꯡꯕꯁꯤꯡ ꯈꯨꯠꯁꯤꯟꯅꯈꯤ꯫ ꯔꯥꯍꯨꯜ ꯒꯥꯟꯙꯤꯒꯤ ꯃꯄꯣꯛ ꯀꯨꯝꯑꯣꯟ ꯊꯧꯔꯝ ꯄꯥꯡꯊꯣꯛꯄ ꯑꯁꯤꯒꯤ ꯅꯨꯡꯒꯤ ꯑꯣꯏꯕ ꯋꯥꯔꯣꯜ ꯐꯣꯡꯗꯣꯛꯂꯗꯨꯅ ꯃꯅꯤꯄꯨꯔ ꯄ꯭ꯔꯗꯦꯁ ꯌꯨꯊ ꯀꯪꯒ꯭ꯔꯦꯁ ꯀꯃꯤꯇꯤꯒꯤ ꯄ꯭ꯔꯁꯤꯗꯦꯟꯠ ꯑꯃꯤꯔ ꯍꯨꯁꯦꯟ ꯍꯥꯏꯈꯤꯕꯗ, ꯔꯥꯍꯨꯜ ꯒꯥꯟꯙꯤꯅ ꯚꯥꯔꯠꯇ ꯁꯣꯠꯊꯅ ꯂꯩꯔꯕ ꯃꯤꯌꯥꯝ, ꯃꯔꯨꯑꯣꯏꯅ ꯅꯨꯄꯤ ꯑꯉꯥꯡꯒꯤ ꯑꯃꯗꯤ ꯚꯥꯔꯠꯀꯤ ꯁꯦꯜ ꯊꯨꯝꯒꯤ ꯑꯣꯏꯔꯛꯂꯤꯕ ꯐꯤꯕꯝꯒꯤ ꯃꯇꯥꯡꯗ ꯄꯥꯔꯂꯤꯌꯥꯃꯦꯟꯠꯇ ꯄꯨꯈꯠꯇꯨꯅ ꯈꯟꯅꯔꯤꯕꯁꯤꯡ ꯑꯁꯤ ꯂꯝꯗꯝ ꯑꯁꯤꯒꯤ ꯃꯤꯌꯥꯝꯗ ꯃꯄꯨꯡ ꯐꯥꯅ ꯈꯪꯍꯟꯅꯅꯕ ꯄꯥꯟꯗꯝꯗ ꯃꯍꯥꯛꯀꯤ ꯃꯄꯣꯛ ꯀꯨꯝꯑꯣꯟ ꯊꯧꯔꯝ ꯑꯁꯤ ꯄꯥꯡꯊꯣꯛꯄꯅꯤ ꯍꯥꯏꯈꯤ꯫ ꯔꯥꯍꯨꯜ ꯒꯥꯟꯙꯤꯅ ꯉꯁꯤ ꯏꯟꯗꯤꯌꯥꯒꯤ ꯄꯥꯔꯂꯤꯌꯥꯃꯦꯟꯠꯇ ꯑꯩꯈꯣꯏꯒꯤ ꯗꯂꯤꯠꯁꯤꯡꯒꯤ, ꯃꯥꯏꯅꯣꯔꯤꯇꯤꯁꯤꯡꯒꯤ, ꯑꯗꯒꯤ ꯇꯣꯉꯥꯟ ꯇꯣꯉꯥꯟꯕ ꯑꯩꯈꯣꯏꯒꯤ ꯀꯥꯡꯂꯨꯞꯁꯤꯡꯒꯤ ꯑꯣꯏꯕ ꯌꯥꯝꯅ ꯇꯣꯜꯂ ꯇꯥꯔꯕꯁꯤꯡꯗ ꯃꯍꯥꯛꯅ ꯄꯥꯔꯂꯤꯌꯥꯃꯦꯟꯠꯇ ꯄꯨꯈꯠꯂꯤꯕ ꯑꯩꯈꯣꯏꯒꯤ ꯚꯣꯏꯁ ꯔꯦꯁ ꯃꯌꯥꯝ ꯇꯧꯔꯤꯕ ꯃꯌꯥꯝꯁꯦ, ꯃꯁꯤꯒꯤ ꯃꯦꯁꯦꯖꯁꯦ ꯄꯤꯅꯤꯡꯕꯅꯤ꯫ ꯑꯁꯦꯡꯕꯗꯤ ꯑꯩꯈꯣꯏꯒꯤ ꯅꯍꯥꯔꯣꯟꯁꯤꯡꯒꯤ ꯑꯣꯏꯅ ꯑꯦꯝꯄ꯭ꯂꯣꯏꯃꯦꯟꯠꯀꯤ ꯏꯁꯨꯁ, ꯑꯗꯒꯤ ꯑꯩꯈꯣꯏ ꯑꯦꯇ꯭ꯔꯣꯁꯤꯇꯤꯁꯀꯤ ꯍꯦꯟꯒꯠꯂꯛꯄ, ꯑꯗꯒꯤ ꯏꯀꯅꯃꯤꯒꯤ ꯃꯇꯥꯡꯗ, ꯑꯗꯒꯤ ꯇꯣꯉꯥꯟ ꯇꯣꯉꯥꯟꯕ ꯏꯁꯨꯁꯤꯡꯗ ꯁꯤꯒꯤ ꯃꯦꯁꯦꯖꯁꯤ ꯑꯩꯈꯣꯏꯒꯤ ꯌꯨꯠ ꯀꯣꯡꯒ꯭ꯔꯦꯁꯀꯤ ꯀꯔꯃꯤꯁꯤꯡꯅ ꯉꯁꯤ ꯑꯩꯈꯣꯏꯒꯤ ꯃꯍꯥꯛꯀꯤ ꯃꯄꯣꯛ ꯅꯨꯃꯤꯠꯇ ꯕꯥꯔꯊꯗꯦꯒ ꯃꯔꯤ ꯂꯩꯅꯅ ꯑꯩꯈꯣꯏ ꯉꯁꯤ ꯇꯣꯉꯥꯟ ꯇꯣꯉꯥꯟꯕ ꯗꯤꯁꯇ꯭ꯔꯤꯛꯁꯤꯡꯗ ꯑꯩꯈꯣꯏ ꯆꯠꯆꯔꯒ ꯁꯤꯒꯨꯝꯕ ꯄ꯭ꯔꯣꯒ꯭ꯔꯥꯝ ꯑꯁꯤ ꯇꯧꯕꯅꯤ꯫ Thank you. ꯋꯥꯕꯒꯥꯏ ꯀꯦꯟꯗ꯭ꯔꯒꯤ ꯃꯅꯨꯡ ꯆꯟꯕ ꯏꯔꯣꯡ ꯃꯈꯥ ꯂꯩꯀꯥꯏꯗ ꯏꯁꯤꯡ ꯏꯆꯥꯎꯅ ꯑꯋꯥ ꯑꯅꯥ ꯇꯥꯔꯕꯁꯤꯡꯒꯤ ꯐꯤꯕꯝ ꯋꯥꯕꯒꯥꯏ ꯀꯦꯟꯗ꯭ꯔꯒꯤ MLA ꯐꯖꯨꯔ ꯔꯍꯤꯝꯅ ꯌꯦꯡꯁꯤꯟꯈ꯭ꯔꯦ꯫ ꯍꯟꯗꯛꯀꯤ ꯂꯥꯏꯕꯛ ꯊꯤꯕ ꯏꯆꯥꯎ ꯑꯁꯤ ꯃꯇꯨꯡꯗ ꯊꯣꯔꯛꯄ ꯃꯇꯝꯗ ꯃꯤꯌꯥꯝꯗ ꯑꯋꯥ ꯑꯅꯥ ꯇꯥꯍꯟꯗꯅꯕ ꯍꯣꯠꯅꯒꯅꯤ꯫ ꯃꯤꯌꯥꯝꯅ ꯑꯋꯥ ꯑꯅꯥ ꯇꯥꯔꯤꯉꯩ ꯃꯇꯝ ꯑꯁꯤꯗ ꯔꯥꯖꯅꯤꯇꯤꯒꯤ ꯈꯨꯗꯣꯡꯆꯥꯕ ꯂꯧꯕ ꯋꯥꯐꯝꯁꯤꯡ ꯐꯣꯡꯗꯣꯛꯄꯤꯒꯅꯨ꯫ ꯃꯍꯥꯛꯀꯤ ꯃꯥꯏꯀꯩꯗꯒꯤ ꯄꯥꯡꯕ ꯌꯥꯕ ꯃꯇꯦꯡ ꯄꯥꯡꯒꯅꯤ ꯍꯥꯏꯈꯤ꯫ ꯏꯁꯤꯡ ꯆꯥꯎꯗꯨꯅ ꯄ꯭ꯔꯖꯥ ꯑꯋꯥꯕ ꯇꯥꯔꯤꯉꯩ ꯃꯔꯛꯁꯤꯗ ꯄꯣꯂꯤꯇꯤꯛꯁ ꯄꯨꯁꯤꯜꯂꯛꯑꯒ ꯄꯣꯂꯤꯇꯤꯛꯁꯀꯤ ꯃꯤꯠꯌꯦꯡ ꯃꯈꯥꯗ ꯃꯁꯨꯃꯥꯏꯅ ꯌꯥꯝꯅ ꯑꯩꯈꯣꯏ ꯑꯈꯨꯕ ꯃꯤꯠꯌꯦꯡꯗꯨ ꯅꯩꯅꯕꯁꯦ ꯂꯥꯏꯕꯛ ꯊꯤꯕꯅꯤ꯫ ꯑꯩ ꯃꯁꯤ ꯇꯧꯍꯟꯅꯤꯡꯗꯦ꯫ ꯑꯗꯣ ꯍꯧꯖꯤꯛ ꯍꯧꯖꯤꯛ ꯂꯩꯔꯤꯕ ꯃꯐꯝꯁꯤꯡ ꯑꯁꯤ ꯑꯩꯈꯣꯏ ꯏꯔꯣꯡ ꯀꯥꯏꯔꯤꯕ, ꯑꯗꯒꯤ ꯍꯧꯖꯤꯛ ꯃꯥꯏꯕꯝꯒꯤ ꯀꯥꯏꯔꯤꯕ ꯃꯐꯝ ꯃꯔꯤꯁꯤꯡꯁꯤ ꯑꯩꯈꯣꯏ ꯇꯦꯝꯄꯔꯔꯤ ꯀ꯭ꯂꯣꯖꯤꯡꯗꯤ ꯂꯣꯏꯔꯦ꯫ ꯄꯔꯃꯅꯦꯟꯠ ꯀ꯭ꯂꯣꯖꯤꯡ ꯇꯧꯅꯅꯕ ꯑꯩꯈꯣꯏ ꯀꯟꯅ ꯍꯣꯠꯅꯔꯤ꯫ ꯂꯥꯏꯕꯛ ꯊꯤꯕꯗꯤ ꯑꯩꯈꯣꯏꯅ ꯁꯣꯔꯣꯛꯁꯤꯗ ꯇ꯭ꯔꯤꯄꯥꯟ ꯈꯟꯖꯤꯜꯂꯒ ꯃꯤ ꯃꯌꯨꯝ ꯃꯀꯩ ꯂꯩꯇꯕ ꯃꯈꯩꯁꯤ ꯂꯣꯏꯅ ꯂꯩꯈꯤꯕꯗꯨꯅ ꯒꯥꯔꯤ ꯆꯪꯉꯛꯄꯒꯤ ꯌꯥꯝꯅ ꯂꯥꯏꯕꯛ ꯊꯤꯕ ꯈꯨꯗꯣꯡꯊꯤꯕ ꯑꯣꯏꯗꯅ ꯍꯧꯖꯤꯛ ꯃꯗꯨꯒꯤ ꯂꯝꯕꯤꯁꯤ ꯑꯃꯨꯛꯀ ꯅꯧꯅ ꯁꯦꯝꯅꯅꯕ ꯑꯩꯈꯣꯏ ꯍꯣꯠꯅꯔꯤ꯫ ꯑꯃꯔꯣꯝꯗ ꯊꯧꯕꯥꯜ ꯗꯤꯁꯇ꯭ꯔꯤꯛꯀꯤ ꯃꯅꯨꯡ ꯆꯟꯕ ꯏꯔꯣꯡ ꯆꯦꯁꯥꯕ ꯃꯈꯥ ꯂꯩꯀꯥꯏꯗ ꯏꯝꯐꯥꯜ ꯇꯨꯔꯦꯜꯒꯤ ꯂꯣꯡꯂꯝꯕꯥꯜ ꯐꯤꯠ 500ꯔꯣꯝ ꯁꯥꯡꯅ ꯀꯥꯏꯕꯗꯒꯤ ꯏꯃꯨꯡ ꯃꯅꯨꯡꯒꯤ ꯃꯤꯄꯨꯝ ꯈꯨꯗꯤꯡꯃꯛ ꯑꯋꯥꯕꯅ ꯈꯝ ꯊꯦꯡꯂꯦ꯫ ꯂꯩꯉꯥꯛ ꯑꯃꯗꯤ ꯃꯔꯤ ꯂꯩꯅꯕꯁꯤꯡꯅ ꯑꯈꯟꯅꯕ ꯃꯤꯠꯌꯦꯡ ꯆꯪꯕꯤꯌꯨ ꯍꯥꯏꯅ ꯏꯔꯣꯡ ꯆꯦꯁꯥꯕ ꯗꯦꯕꯂꯞꯃꯦꯟꯠ ꯐꯣꯔꯝꯒꯤ ꯃꯥꯏꯀꯩꯗꯒꯤ ꯐꯣꯡꯗꯣꯔꯛꯂꯤ꯫ ꯂꯣꯀꯦꯜ MLAꯅ ꯃꯤꯠꯌꯦꯡ ꯆꯪꯍꯟꯅꯤꯡꯕꯒꯤ ꯑꯄꯥꯝꯕꯁꯨ ꯐꯣꯡꯗꯣꯔꯛꯂꯤ꯫ ꯃꯍꯥꯛꯅ ꯃꯈꯥ ꯇꯥꯅ ꯍꯥꯏꯈꯤꯕꯗ, ꯍꯧꯖꯤꯛ ꯌꯨꯝ 300ꯂꯣꯝ ꯏꯁꯤꯡꯅ ꯊꯨꯝꯖꯤꯟꯈꯤꯕꯗꯒꯤ ꯃꯤꯑꯣꯏ 1000 ꯍꯦꯟꯅ ꯂꯝꯕꯤꯒꯤ ꯑꯇꯣꯡꯕ ꯁꯔꯨꯛꯁꯤꯡꯗ ꯗꯝꯕꯨꯔ ꯈꯟꯗꯨꯅ ꯆꯪꯖꯐꯝ ꯂꯧꯗꯨꯅ ꯂꯩꯅꯔꯤ꯫ ꯂꯣꯀꯦꯜ MLAꯅ ꯑꯊꯨꯕ ꯃꯇꯝꯗ ꯃꯤꯠꯌꯦꯡ ꯆꯪꯕꯤꯗꯨꯅ ꯑꯋꯥ ꯑꯅꯥ ꯇꯥꯔꯕꯁꯤꯡꯒꯤ ꯃꯇꯦꯡ ꯄꯥꯡꯕꯤꯌꯨ ꯍꯥꯏꯈꯤ꯫ ꯑꯃꯁꯨꯡ ꯃꯤꯑꯣꯏ ꯀꯌꯥ ꯑꯋꯥꯕ ꯇꯥꯗꯨꯅ ꯑꯃꯁꯨꯡ ꯂꯧ ꯄꯔꯤ 300 ꯑꯗꯨꯒ ꯄ꯭ꯔꯖꯥ ꯌꯨꯝ 300ꯃꯨꯛ ꯆꯥꯎꯔꯥꯛꯅ ꯃꯁꯤ ꯂꯩꯐꯝ ꯂꯩꯇꯗꯅ ꯁꯣꯔꯣꯛꯇ ꯇꯦꯟ ꯈꯜꯂꯒ ꯂꯩꯕꯁꯤꯗ ꯀꯩꯒꯨꯝꯕ ꯑꯩꯈꯣꯏꯒꯤ ꯃꯥꯏ ꯐꯥꯎ ꯂꯩꯁꯤꯜꯂꯝꯗꯅ ꯆꯠꯈꯤꯕ ꯑꯁꯤ ꯇꯁꯦꯡꯅ ꯑꯦꯖ ꯑꯦ ꯃꯥꯏꯅꯣꯔꯤꯇꯤ ꯑꯃ ꯑꯣꯏꯅ ꯌꯥꯝꯅ ꯅꯨꯡꯉꯥꯏꯇꯕ ꯐꯥꯎꯖꯩ꯫ ꯑꯁꯤꯒꯨꯝꯕ ꯂꯩꯕꯥꯛ ꯑꯃꯒꯤ ꯃꯄꯤ ꯃꯄꯥ ꯑꯣꯏꯔꯒ ꯑꯁꯤꯒꯨꯝꯕ ꯑꯩꯈꯣꯏꯒꯤ ꯑꯆꯥꯟ ꯃꯤꯔꯥꯏ ꯅꯥꯏꯕ ꯃꯑꯣꯡ ꯎꯠꯄꯤꯕ ꯍꯥꯏꯕꯁꯦ ꯂꯨꯆꯤꯡꯕ ꯑꯃꯒꯤ ꯑꯗꯨꯒꯨꯝꯕ ꯅꯦꯆꯔ ꯅꯠꯇꯕ꯭ꯔꯥ ꯍꯥꯏꯅ ꯈꯜꯂꯤ꯫ ꯃꯔꯝ ꯑꯁꯤꯅ ꯑꯁꯤꯒꯨꯝꯕ ꯑꯋꯥꯕ ꯇꯥꯔꯕ ꯄ꯭ꯔꯖꯥꯁꯤꯡ ꯑꯁꯤꯒꯤꯗꯃꯛꯇ ꯂꯩꯕꯥꯛ ꯑꯁꯤꯒꯤ ꯑꯗꯨꯒꯨꯝꯕ ꯗꯤꯄꯥꯔꯠꯃꯦꯟꯒꯤ ꯃꯥꯏꯀꯩꯗꯒꯤ ꯑꯃꯁꯨꯡ ꯁꯔꯀꯥꯔꯒꯤ ꯃꯥꯏꯀꯩꯗꯒꯤ ꯐꯪꯐꯝ ꯊꯣꯛꯄ ꯌꯥꯕ ꯑꯗꯨꯒꯨꯝꯕ ꯃꯇꯦꯡꯁꯤꯡ ꯐꯪꯍꯟꯕꯤꯗꯨꯅ ꯄ꯭ꯔꯖꯥꯒꯤ ꯑꯋꯥꯕꯁꯤ ꯈꯔ ꯈꯛꯇꯪ ꯑꯣꯏꯔꯁꯨ ꯀꯣꯛꯅꯕ ꯍꯣꯠꯅꯕꯤꯅꯕ ꯑꯄꯤꯜ ꯇꯧꯖꯔꯤ꯫ ꯂꯣꯏꯅꯅ ꯏꯁꯤꯡ ꯃꯌꯦꯡ ꯇꯥꯈ꯭ꯔꯦ ꯍꯥꯏꯗꯨꯅꯁꯨ ꯌꯨꯝꯁꯤꯡ ꯑꯁꯤ ꯉꯁꯤꯗꯒꯤ ꯆꯥꯎꯔꯥꯛꯅ ꯊꯥ ꯑꯃ ꯐꯥꯎꯕ ꯌꯨꯝꯗ ꯆꯪꯕ ꯌꯥꯗꯅ ꯑꯗꯨꯃꯛ ꯄ꯭ꯔꯖꯥꯁꯤꯡꯁꯦ ꯑꯋꯥꯕ ꯈꯥꯡꯒꯗꯧꯔꯤ꯫ ꯑꯁꯤꯒꯨꯝꯂꯕ ꯃꯇꯝ ꯑꯁꯤꯗ ꯍ꯭ꯌꯨꯃꯦꯅꯤꯇꯦꯔꯤꯌꯟ ꯑꯦꯗ ꯗꯔꯀꯥꯔ ꯂꯩꯕ ꯗꯦꯜꯂꯤ ꯆꯪꯗꯕ ꯌꯥꯗꯕ ꯄꯣꯠꯂꯝꯁꯤꯡ ꯑꯗꯨꯁꯨ ꯁꯔꯀꯥꯔꯒꯤ ꯃꯥꯏꯀꯩꯗꯒꯤ ꯄꯥꯡꯕ ꯌꯥꯕ ꯃꯇꯦꯡ ꯄꯥꯡꯕꯤꯅꯕ ꯑꯩ ICDF ꯏꯔꯣꯡ ꯆꯦꯁꯥꯕ ꯗꯤꯕꯂꯞꯃꯦꯟ ꯐꯣꯔꯝꯒꯤ ꯑꯦꯗꯚꯥꯏꯖꯔ ꯑꯃ ꯑꯣꯏꯅ ꯄ꯭ꯔꯤꯟꯠ ꯑꯃꯁꯨꯡ ꯊꯧꯕꯥꯜ ꯗꯤꯁꯇ꯭ꯔꯤꯛꯀꯤ ꯏꯔꯣꯡꯗ ꯗꯤꯁꯇ꯭ꯔꯤꯛ ꯍꯦꯜꯊ ꯁꯣꯁꯥꯏꯇꯤ ꯊꯧꯕꯥꯜꯅ ꯆꯤꯐ ꯃꯦꯗꯤꯀꯦꯜ ꯑꯣꯐꯤꯁꯥꯔ ꯊꯧꯕꯥꯜꯒ ꯄꯨꯟꯅ ꯁꯤꯟꯗꯨꯅ ꯂꯦꯝꯅ ꯂꯥꯌꯦꯡꯕꯒꯤ ꯀꯦꯝꯞ ꯑꯃ ꯄꯥꯡꯊꯣꯛꯈ꯭ꯔꯦ꯫ ꯃꯤꯑꯣꯏ ꯀꯌꯥ ꯗꯔꯀꯥꯔ ꯑꯣꯏꯕ ꯍꯤꯗꯥꯛ ꯂꯥꯡꯊꯛꯁꯤꯡ ꯂꯦꯝꯅ ꯄꯤꯈꯤ꯫ ꯊꯧꯕꯥꯜ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯈꯥꯗ ꯄꯥꯡꯊꯣꯛꯄ ꯀꯦꯝꯞ ꯑꯗꯨꯒꯤ ꯃꯇꯥꯡꯗ ꯊꯧꯕꯥꯜ ꯗꯤꯁꯇ꯭ꯔꯤꯛꯀꯤ ꯄ꯭ꯔꯣꯒ꯭ꯔꯥꯝ ꯃꯦꯅꯦꯖꯔ CH ꯕꯁꯟꯇꯅ ꯃꯤꯌꯥꯝꯅ ꯂꯥꯏꯅꯥ ꯇꯤꯟꯅꯥ ꯀꯌꯥꯗꯒꯤ ꯉꯥꯛꯊꯣꯛꯅꯕ ꯐ꯭ꯔꯤ ꯃꯦꯗꯤꯀꯦꯜ ꯀꯦꯝꯞ ꯑꯁꯤ ꯄꯥꯡꯊꯣꯛꯄꯅꯤ ꯍꯥꯏꯈꯤ꯫ ꯁꯤ ꯊꯥꯕ ꯃꯇꯨꯡꯗ ꯑꯣꯏꯔꯛꯄ ꯌꯥꯕ ꯇꯣꯉꯥꯟ ꯇꯣꯉꯥꯟꯕ ꯃꯈꯜꯒꯤ ꯂꯥꯏꯅꯥꯁꯤꯡ ꯊꯣꯛꯂꯛꯄ ꯌꯥꯕꯗꯒꯤ ꯉꯥꯛꯊꯣꯛꯅꯅꯕ ꯍꯥꯏꯗꯅ ꯑꯩꯈꯣꯏꯅ ꯃꯦꯗꯤꯀꯦꯜ ꯇꯤꯝꯁꯤꯡꯅ ꯆꯪꯁꯤꯟꯖꯔꯒ ꯍꯥꯏꯔꯤꯕ ꯑꯩꯈꯣꯏꯒꯤ ꯁꯤꯒꯨꯝꯕ ꯑꯋꯥꯕ ꯇꯥꯔꯕ ꯄ꯭ꯔꯖꯥꯁꯤꯡ ꯑꯁꯤꯒꯤꯗꯃꯛꯇ ꯑꯩꯈꯣꯏ ꯍꯦꯜꯊ ꯀꯦꯝꯞ ꯑꯁꯤ ꯁꯤꯟꯖꯕꯅꯤ꯫ ꯃꯅꯤꯄꯨꯔ ꯂꯩꯉꯥꯛꯅ ꯁꯥꯁꯟ ꯇꯧꯕꯗ ꯅꯨꯡꯉꯥꯏꯅꯕ IPS, MPS officer 20 ꯅꯧꯅ ꯄꯣꯁꯇꯤꯡ ꯄꯤꯈ꯭ꯔꯦ꯫ ꯏꯟꯁꯄꯦꯛꯇꯔ 39ꯁꯨ ꯇ꯭ꯔꯥꯟꯁꯐꯔ ꯇꯧꯈ꯭ꯔꯦ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ Are you confused about your career after 10+2? If yes, then get in touch with SS Career Solution, second floor Gypsy Building, Paona International Market, Paona Bazar. Best career counseling center in Manipur. ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯁꯤꯖꯤꯟꯅꯕꯤꯌꯨ꯫ ꯄꯥꯕꯨꯡ, ꯀ꯭ꯔꯤꯁ ꯈ꯭ꯋꯥꯏꯔꯝꯕꯟ ꯖꯣꯟꯒꯤꯗꯤ ꯇꯥꯇꯥ ꯇꯤꯁꯀꯣꯟ ꯂꯩꯁꯤꯗꯤ꯫ ꯃꯃꯜꯁꯨ ꯃꯐꯝ ꯈꯨꯗꯤꯡ ꯆꯞ ꯃꯥꯟꯅꯩ, ꯌꯣꯠꯁꯨ ꯃꯥꯡꯉꯔꯣꯏ ꯄꯤꯁꯇ ꯆꯠꯂꯕꯅꯤꯅ꯫ ꯑꯗꯨꯁꯨ ꯃꯊꯛꯇ ꯁꯨꯄꯔ ꯂꯤꯡ ꯐꯨꯇꯤꯡꯒꯤ ꯑꯣꯐꯔ ꯃꯌꯥꯝ ꯑꯃ ꯄꯤꯔꯤꯁꯤꯗꯤ꯫ ꯇꯥꯏꯜꯁ, ꯏꯂꯦꯛꯇ꯭ꯔꯤꯛ, ꯔꯪ ꯁꯤꯟꯕꯒꯨꯝꯅ ꯌꯣꯠꯇꯤ ꯁꯤꯟꯕ ꯌꯥꯗ꯭ꯔꯣ? ꯑꯗꯨꯗꯤ ꯁꯅꯥꯒꯤ ꯃꯍꯨꯠ ꯌꯥꯏꯉꯪꯅ ꯁꯤꯟꯕ ꯌꯥꯗ꯭ꯔꯦ꯫ ꯕꯣꯍꯥꯒꯤ ꯃꯁꯇꯥꯔꯗ ꯑꯃꯗꯤ refine oil, the taste of Assam. ꯕꯣꯍꯥꯒꯤ oil ꯆꯥꯕꯤꯌꯨ, ꯀꯔꯣꯔꯄꯇꯤ ꯑꯣꯏꯕꯤꯌꯨ꯫ ꯃꯁꯤꯗꯁꯨ ꯅꯠꯇꯅ ꯂꯛꯀꯤ ꯀꯨꯄꯟ ꯄ꯭ꯔꯥꯏꯖ ꯃꯌꯥꯝ ꯑꯃꯁꯨ ꯂꯩꯖꯔꯤ꯫ ꯑꯗꯣꯝꯒꯤ ꯃꯅꯥꯛ ꯅꯛꯄ ꯁ꯭ꯇꯣꯔꯗꯒꯤ ꯐꯪꯕꯤꯒꯅꯤ꯫ ꯆꯥꯕꯗ ꯍꯥꯎꯔꯕ, ꯍꯛꯆꯥꯡ ꯁꯣꯛꯇꯕ ꯕꯣꯍꯥꯒꯤ mustard oil, the taste of Assam. Distributor ꯑꯣꯏꯅꯤꯡꯕꯁꯤꯡꯅ mobile number +917578007064 ꯒꯨꯋꯥꯍꯥꯇꯤꯗ ꯀꯟꯇꯦꯛ ꯇꯧꯕꯤꯔꯛꯄ ꯌꯥꯒꯅꯤ꯫ ꯕꯣꯍꯥꯒꯤ mustard oil. Goods and services tax, GSTꯗ register ꯇꯧꯕꯤꯔꯕ ꯇꯦꯛꯁ ꯄꯦꯌꯔ ꯈꯨꯗꯤꯡꯃꯛꯅ ꯃꯇꯝ ꯆꯥꯅ GSTR 3B monthly return file ꯇꯧꯕꯤꯌꯨ꯫ ꯃꯦ ꯊꯥꯒꯤ GSTR 3B return file ꯇꯧꯕꯒꯤ ꯑꯔꯣꯏꯕ ꯅꯨꯃꯤꯠꯇꯤ ꯂꯥꯛꯂꯤꯕ ꯖꯨꯟꯒꯤ ꯇꯥꯡ 20ꯗꯅꯤ꯫ ꯁꯦꯜ ꯆꯪꯗꯅ ꯔꯤꯇꯔꯟ ꯐꯥꯏꯜ ꯇꯧꯅꯕꯒꯤꯗꯃꯛꯇ Old Guwahati High Court Building, North AOC, ꯗꯤꯄꯥꯔꯠꯃꯦꯟꯠꯀꯤ facilitation ꯁꯦꯟꯇꯔꯗ ꯂꯥꯛꯄꯤꯗꯨꯅ ꯔꯤꯇꯔꯟ ꯐꯥꯏꯜ ꯇꯧꯕꯤꯌꯨ꯫ ꯈꯪꯍꯟꯖꯔꯤꯕ Department of Taxes, Government of Manipur. Mobile furniture. Monsoon ꯁꯤꯖꯟꯒꯤ ꯑꯣꯏꯅ ꯃꯣꯕꯦꯜ ꯐꯔꯅꯤꯆꯔ ꯏꯝꯐꯥꯜꯅ ꯃꯅꯤꯄꯨꯔ ꯃꯤꯌꯥꯝꯗ ꯃꯦꯒꯥ ꯐꯔꯅꯤꯆꯔ ꯁꯦꯜ ꯆꯥꯗ 40 ꯐꯥꯎꯕꯒꯤ ꯗꯤꯁꯀꯥꯎꯟꯠ ꯄꯤꯖꯔꯤ꯫ ꯑꯁꯤꯗ ꯅꯠꯇꯅ ꯃꯣꯗ꯭ꯌꯨꯂꯔ ꯀꯤꯆꯟ ꯈꯛꯇ ꯑꯣꯏꯅ ꯂꯩꯕꯤꯕ ꯃꯇꯝꯗ ꯗꯥꯏꯅꯤꯡ ꯁꯦꯠ ꯑꯃ ꯈꯨꯗꯣꯜ ꯑꯣꯏꯅ ꯇꯝꯖꯔꯤ꯫ ꯉꯁꯤꯃꯛ ꯂꯦꯡꯁꯤꯟꯕꯤꯔꯛꯁꯤ꯫ Mobile furniture, Kwakeithel, near Imphal College. Panacea Coaching Center, the best and the only trusted coaching center in Imphal. ꯄꯦꯅꯥꯁꯤꯌꯥ coaching ꯁꯦꯟꯇꯔꯒꯤ ꯑꯣꯖꯥꯁꯤꯡꯅ ꯑꯩꯅ ꯑꯦꯛꯖꯥꯝꯒꯤ ꯁꯦꯝ ꯁꯥꯕ ꯃꯇꯝꯗ ꯌꯥꯝꯅ ꯃꯇꯦꯡ ꯄꯥꯡꯕꯤꯈꯤ꯫ ꯑꯗꯨꯒ PCCꯗꯒꯤ ꯑꯩꯅ ꯐꯪꯂꯛꯈꯤꯕ study material, regular mock test, ꯁꯖꯦꯁꯟꯅꯆꯤꯡꯕꯁꯤꯡ ꯌꯥꯝꯅ ꯆꯥꯟꯅꯈꯤ꯫ HSLCE ꯊꯥꯒꯗꯕꯁꯤꯡꯅ ꯇꯣꯄꯔ ꯑꯣꯏꯅꯕꯒꯤꯗꯃꯛ ꯃꯇꯝꯒ ꯆꯨꯅꯔꯕ ꯀꯣꯆꯤꯡ ꯁꯦꯟꯇꯔ ꯑꯁꯤꯕꯨ ꯃꯤꯌꯥꯝꯅ ꯊꯥꯖꯕ ꯊꯝꯕꯤꯌꯨ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎꯗ, ꯃꯨꯁꯨꯅ ꯃꯅꯤꯄꯨꯔ ꯌꯨꯅꯤꯚꯔꯁꯤꯇꯤ ꯀꯟꯅꯅꯕ ꯆꯪꯁꯤꯜꯂꯛꯄ ꯈꯣꯡꯖꯪ ꯑꯃ ꯑꯣꯏꯅ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ ꯑꯙꯤꯌꯥ ꯄ꯭ꯔꯁꯥꯗ ꯄꯥꯟꯗꯦ ꯂꯧꯊꯣꯛꯀꯗꯕꯅꯤ ꯍꯥꯏꯅ ꯆꯪꯁꯤꯜꯂꯤꯕ ꯈꯣꯡꯖꯪꯒꯤ ꯃꯇꯥꯡꯗ ꯃꯨꯁꯨꯒꯤ ꯃꯤꯍꯨꯠ ꯀꯥꯡꯕꯨ ꯑꯃꯅ ꯃꯅꯤꯄꯨꯔꯒꯤ ꯒꯚꯔꯅꯔ ꯎꯅꯗꯨꯅ ꯉꯔꯥꯡ ꯇꯛꯁꯤꯟꯈ꯭ꯔꯦ꯫ ꯃꯨꯁꯨꯒꯤ ꯃꯥꯏꯀꯩꯗꯒꯤ ꯄꯥꯎꯃꯤꯁꯤꯡꯗ ꯐꯣꯡꯗꯣꯔꯛꯄꯗ, ꯎꯅꯕ ꯑꯗꯨꯗ ꯃꯍꯩꯔꯣꯏꯁꯤꯡꯒꯤ ꯋꯥꯀꯠ ꯇꯥꯔꯕ ꯃꯇꯨꯡꯗ ꯃꯅꯤꯄꯨꯔꯒꯤ ꯒꯚꯔꯅꯔꯅ ꯏꯁꯨ ꯑꯁꯤꯒꯤ ꯃꯇꯥꯡꯗ ꯑꯆꯨꯝꯕ ꯄꯨꯊꯣꯛꯅꯕ ꯃꯍꯩꯔꯣꯏꯁꯤꯡꯒꯤ ꯃꯇꯦꯡ ꯄꯥꯡꯒꯅꯤ ꯍꯥꯏꯕꯒꯤ ꯊꯥꯖꯕ ꯄꯤꯔꯛꯈꯤ꯫ ꯒꯚꯔꯅꯔꯒ ꯎꯅꯕ ꯂꯣꯏꯔꯕ ꯃꯇꯨꯡꯗ ꯆꯤꯐ ꯃꯤꯅꯤꯁꯇꯔꯒꯁꯨ ꯎꯅꯈꯤ ꯍꯥꯏꯔꯤ꯫ ꯆꯤꯐ ꯃꯤꯅꯤꯁꯇꯔꯅꯁꯨ ꯏꯁꯨ ꯑꯁꯤꯒꯤ ꯃꯇꯥꯡꯗ ꯁꯦꯟꯇꯔꯗ ꯈꯨꯠ ꯊꯤꯡꯖꯤꯟꯍꯟꯗꯨꯅ ꯑꯊꯨꯕ ꯃꯇꯝꯗ ꯋꯥꯔꯣꯏꯁꯤꯟ ꯄꯨꯔꯛꯅꯕ ꯍꯣꯠꯅꯔꯒꯅꯤ ꯍꯥꯏꯅ ꯊꯥꯖꯕ ꯄꯤꯔꯛꯈꯤ ꯍꯥꯏꯔꯤ꯫ ꯅꯨꯃꯤꯠ 18ꯅꯤ ꯃꯨꯁꯨꯅ ꯆꯪꯁꯤꯜꯂꯛꯈꯤꯕ ꯃꯅꯤꯄꯨꯔ ꯌꯨꯅꯤꯚꯔꯁꯤꯇꯤ ꯀꯟꯅꯅꯕ ꯈꯣꯡꯖꯪ ꯑꯁꯤꯗ ꯃꯁꯥꯒꯤ ꯃꯊꯧ ꯃꯁꯛ ꯈꯪꯗꯕ ꯄ꯭ꯔꯣꯐꯦꯁꯔ ꯑꯦ.ꯄꯤ. ꯄꯥꯟꯗꯦꯅ ꯅꯍꯥꯟ ꯃꯈꯩ ꯇꯨꯃꯤꯟꯅ ꯂꯩꯔꯨꯔꯒ ꯉꯁꯤꯈꯛ ꯃꯍꯩꯔꯣꯏ ꯑꯃꯗꯤ ꯂꯩꯕꯥꯛ ꯃꯤꯌꯥꯝꯗ ꯎꯠ ꯆꯥꯏꯔꯒ ꯑꯐꯕ ꯁꯥꯔꯛꯄ ꯑꯁꯤ ꯏꯀꯥꯏꯅꯤꯡꯉꯥꯏꯅꯤ ꯍꯥꯏꯅ ꯃꯨꯁꯨꯒꯤ ꯃꯥꯏꯀꯩꯗꯒꯤ ꯐꯣꯡꯗꯣꯛꯈꯤ꯫ ꯅꯨꯃꯤꯠ 20ꯅꯤꯁꯤ ꯇꯨꯃꯤꯟꯅ ꯂꯩꯁꯤꯟꯗꯨꯅ ꯂꯩꯔꯨꯔꯕ ꯃꯇꯨꯡꯗ ꯚꯥꯏꯁ ꯆꯥꯟꯁꯦꯂꯔꯅ ꯑꯩꯈꯣꯏꯒꯤ ꯄ꯭ꯔꯦꯁ ꯀꯟꯐꯔꯦꯟꯁ ꯇꯧꯗꯨꯅ ꯐꯣꯡꯗꯣꯛꯂꯤꯕ ꯋꯥꯐꯝꯁꯤꯡ ꯑꯁꯤ ꯃꯨꯁꯨꯒꯤ ꯁꯥꯏꯠꯇꯒꯤ ꯃꯍꯥꯛꯀꯤ ꯊꯧꯑꯣꯡ ꯑꯁꯤꯕꯨ ꯀꯟꯗꯦꯝ ꯇꯧꯏ꯫ ꯂꯣꯏꯅꯅ ꯑꯩꯈꯣꯏ ꯒꯚꯔꯅꯔ ꯅꯖꯃꯥ ꯍꯦꯞꯇꯨꯜꯂꯥꯒ ꯑꯩꯈꯣꯏ ꯎꯅꯖꯔꯨꯏ꯫ ꯍꯥꯏꯔꯤꯕ ꯎꯅꯔꯨꯕ ꯑꯗꯨꯗ ꯒꯚꯔꯅꯔꯅꯁꯨ ꯍꯥꯏꯔꯤꯕ ꯑꯩꯈꯣꯏꯒꯤ ꯈꯣꯡꯖꯪ ꯑꯁꯤ ꯌꯥꯝꯅ ꯃꯔꯝ ꯆꯥꯕꯅꯤ ꯍꯥꯏꯕ ꯋꯥꯐꯝ ꯑꯗꯨ ꯊꯝꯕꯤꯕꯒ ꯂꯣꯏꯅꯅ ꯍꯥꯏꯔꯤꯕ ꯑꯁꯤꯒꯤ ꯃꯇꯥꯡꯗ ꯑꯩꯈꯣꯏꯒꯤ ꯌꯨꯅꯤꯌꯟ HRD ministry ꯑꯗꯨꯒ ꯄ꯭ꯔꯥꯏꯝ ꯃꯤꯅꯤꯁꯇꯔ ꯑꯣꯐꯤꯁ ꯑꯗꯨꯒ ꯄ꯭ꯔꯦꯁꯤꯗꯦꯟꯠ ꯑꯣꯐꯤꯁꯅꯆꯤꯡꯕꯗꯁꯨ ꯑꯩꯈꯣꯏꯒꯤ ꯃꯍꯩꯔꯣꯏꯁꯤꯡꯅ ꯇꯥꯜꯂꯤꯕ ꯗꯤꯃꯥꯟ ꯑꯁꯤꯒꯤ ꯃꯇꯥꯡꯗ ꯃꯍꯥꯛꯀꯤ ꯑꯣꯏꯕ ꯂꯦꯚꯦꯜꯗ ꯍꯣꯠꯅꯗꯨꯅ ꯑꯩꯈꯣꯏꯒꯤ ꯑꯁꯤꯒꯨꯝꯂꯕ VC ꯁꯤꯟꯗꯣꯛꯅꯕꯒꯤ ꯈꯣꯡꯖꯪ ꯑꯁꯤꯗ ꯃꯍꯥꯛꯀꯤ ꯃꯥꯏꯀꯩꯗꯒꯤ ꯃꯇꯦꯡ ꯄꯥꯡꯒꯅꯤ ꯍꯥꯏꯕꯒꯤ ꯊꯥꯖꯕꯁꯨ ꯊꯝꯕꯤꯔꯛꯏ꯫ ꯃꯣꯏꯔꯥꯡ ꯄꯨꯂꯤꯁ ꯁ꯭ꯇꯦꯁꯟꯒꯤ ꯃꯅꯨꯡ ꯆꯟꯕ ꯀ꯭ꯋꯥꯛꯇꯥ ꯒ꯭ꯔꯥꯝ ꯄꯟꯆꯥꯌꯠꯀꯤ ꯀ꯭ꯋꯥꯛꯇꯥ ꯈꯨꯃꯟ ꯑꯋꯥꯡ ꯂꯩꯀꯥꯏꯗ ꯂꯝꯒꯤ ꯋꯥꯍꯧꯗ ꯈꯠꯅꯕꯗꯒꯤ ꯈꯨꯠ ꯊꯣꯛꯅꯔꯛꯇꯨꯅ ꯃꯤꯑꯣꯏ ꯑꯍꯨꯝ ꯁꯣꯛꯄꯗꯒꯤ ꯍꯣꯁꯄꯤꯇꯥꯜꯗ ꯂꯥꯏꯀꯠꯅꯈ꯭ꯔꯦ꯫ ꯃꯅꯤꯄꯨꯔꯒꯤ ꯅꯤꯡꯊꯧ ꯂꯩꯁꯦꯝꯕ ꯁꯅꯥꯖꯥꯎꯕꯕꯨ ABVP North East Cell Delhi ꯑꯃꯗꯤ ꯁꯣꯁꯤꯌꯦꯜ ꯑꯦꯛꯇꯤꯚꯤꯁ ꯃꯌꯥꯡꯂꯝꯕꯝ ꯗꯥꯏꯅꯥ ꯗꯦꯕꯤꯅ ꯃꯅꯤꯄꯨꯔ ꯚꯋꯟꯗ ꯑꯆꯝꯕ ꯈꯨꯗꯣꯜꯄꯣꯠ ꯄꯤꯗꯨꯅ ꯍꯔꯥꯎ ꯇꯌꯥꯝꯅ ꯑꯣꯛꯈ꯭ꯔꯦ꯫ ꯏꯆꯥꯎꯅ ꯁꯣꯛꯍꯜꯂꯕ ꯃꯐꯝꯁꯤꯡꯗ ꯂꯩꯔꯤꯕ ꯁꯥ ꯁꯟꯁꯤꯡꯗ ꯅꯥꯍꯜꯂꯛꯄ ꯌꯥꯕ ꯂꯥꯏꯅꯥꯁꯤꯡꯗꯒꯤ ꯉꯥꯛꯊꯣꯛꯅꯕ ꯔꯦꯄꯤꯗ ꯑꯦꯛꯁꯟ ꯇꯤꯝ ꯁꯦꯝꯗꯨꯅ ꯗꯤꯁꯇ꯭ꯔꯤꯛ ꯑꯦꯗꯃꯤꯅꯤꯁꯇ꯭ꯔꯦꯁꯟꯒ ꯈꯨꯠꯁꯝꯅꯗꯨꯅ ꯚꯦꯛꯁꯤꯅꯦꯁꯟ ꯄ꯭ꯔꯣꯒ꯭ꯔꯥꯝ ꯄꯥꯏꯈꯠꯄ ꯍꯧꯔꯦ ꯍꯥꯏꯅ ꯚꯦꯇꯔꯤꯅꯔꯤ ꯗꯤꯔꯦꯛꯇꯔ H ꯆꯥꯎꯕꯅ ꯉꯔꯥꯡ ꯊꯝꯕꯥꯜꯈꯣꯡ ꯑꯃꯁꯨꯡ ꯄꯣꯔꯣꯝꯄꯥꯠ ꯈꯦꯇ꯭ꯔꯤ ꯂꯩꯀꯥꯏꯗ ꯏꯆꯥꯎꯅ ꯁꯣꯛꯍꯟꯈ꯭ꯔꯕ ꯃꯐꯝꯗ ꯆꯔꯨ ꯌꯦꯟꯊꯣꯛꯄꯒꯤ ꯊꯧꯔꯝꯗ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏꯈꯤꯕꯗ, ꯏꯆꯥꯎꯅ ꯍꯧꯖꯤꯛ ꯐꯥꯎꯕ ꯁꯟ ꯃꯔꯤ ꯁꯤꯍꯟꯈ꯭ꯔꯦ, ꯑꯣꯛ ꯑꯃꯁꯨꯡ ꯌꯦꯟ ꯃꯁꯤꯡ ꯈꯔ ꯌꯥꯝꯅ ꯁꯤꯕꯒꯤ ꯔꯤꯄꯣꯔꯠ ꯂꯩ꯫ ꯗꯤꯄꯥꯔꯠꯃꯦꯟꯠꯅ ꯆꯔꯨ ꯑꯃꯁꯨꯡ ꯃꯆꯤꯟꯖꯥꯛ ꯌꯦꯟꯊꯣꯛꯄꯒꯤ ꯊꯕꯛꯁꯨ ꯆꯠꯊꯔꯤ ꯍꯥꯏꯈꯤ꯫ ꯄꯤꯔꯤꯕ ꯃꯆꯤꯟꯖꯥꯛ ꯈꯔꯁꯤꯅ ꯍꯦꯛꯇ ꯂꯣꯏꯅꯃꯛ ꯀꯣꯟꯅꯔꯅꯤ ꯍꯥꯏꯖꯕꯒꯤ ꯋꯥꯗꯤ ꯅꯠꯇꯦ꯫ ꯅꯨꯃꯤꯠ 4-5ꯅꯤꯗꯪ, ꯍꯞꯇꯥꯃꯨꯛꯇꯪ ꯑꯣꯏꯔꯁꯨ ꯃꯇꯦꯡ ꯑꯣꯏꯅꯕ ꯍꯥꯏꯅ ꯑꯩꯈꯣꯏꯅ ꯁꯨꯝ ꯇꯧꯖꯔꯛꯄꯅꯤ꯫ ꯆꯥꯖꯤꯡ ꯀꯔꯥꯝꯒꯤ ꯁꯥꯏꯠꯁꯤꯗ ꯑꯣꯛꯁꯦ ꯄꯨꯂꯞ ꯆꯦꯟꯊꯈꯤꯕ, ꯑꯗꯩꯗꯤ ꯃꯥꯏꯕ ꯈꯨꯜ ꯁꯥꯏꯠꯁꯤꯗ ꯄꯣꯜꯇ꯭ꯔꯤꯁꯤ ꯃꯌꯥꯝ ꯑꯃ, ꯐꯥꯔꯝꯁꯦ ꯄꯨꯂꯞ ꯍꯦꯛꯇ ꯇꯥꯊꯣꯛꯄ ꯀꯩꯅꯣꯒꯤꯁꯤꯗ, ꯑꯩꯈꯣꯏ ꯃꯟꯇ꯭ꯔꯤꯄꯨꯈ꯭ꯔꯤ ꯁꯥꯏꯠꯀꯤ ꯈꯤꯇꯪ ꯆꯪꯁꯤꯜꯂꯒ ꯂꯩꯕ ꯀꯩꯅꯣ ꯑꯦꯔꯤꯌꯥꯁꯤ꯫ ꯑꯗꯣ ꯃꯗꯨꯒꯤ ꯑꯩꯈꯣꯏ ꯔꯤꯄꯣꯔꯠ ꯀꯩꯀꯩ ꯃꯌꯥꯝꯁꯤ ꯂꯣꯏ ꯁꯦꯝꯖꯔꯤ꯫ ꯑꯗ ꯑꯩꯈꯣꯏꯅ ꯇꯧꯖꯔꯤꯕꯁꯤ ꯗꯤꯁꯇ꯭ꯔꯤꯛ ꯑꯦꯗꯃꯤꯅꯤꯁꯇ꯭ꯔꯦꯁꯟꯒ ꯑꯩꯈꯣꯏ ꯇꯥꯟꯅꯖꯔꯒ, ꯗꯤꯁꯇ꯭ꯔꯤꯛ ꯑꯦꯗꯃꯤꯅꯤꯁꯇ꯭ꯔꯦꯁꯟꯒ ꯈꯨꯠꯁꯝꯅꯖꯔꯒ ꯑꯩꯈꯣꯏꯅ ꯈꯤꯇꯪ ꯃꯇꯦꯡ ꯈꯤꯇꯪ ꯑꯣꯏꯅꯕ ꯍꯥꯏꯅ ꯑꯩꯈꯣꯏꯅ ꯗꯤꯄꯥꯔꯠꯃꯦꯟꯅ ꯂꯧꯈꯠꯆꯕ ꯑꯗꯨꯒꯨꯝꯕ ꯀꯩꯅꯣꯅꯤ꯫ ꯆꯠꯈꯤꯕ ꯇꯥꯡ 16 ꯏꯗ ꯅꯨꯃꯤꯠꯇ ꯂꯤꯂꯣꯡ ꯍꯥꯎꯔꯩꯕꯤ ꯃꯌꯥꯏ ꯂꯩꯀꯥꯏꯗ ꯇꯨꯔꯦꯜꯗ ꯇꯥꯈꯤꯕ ꯃꯍꯃꯗ ꯔꯤꯌꯥꯖ ꯎꯗꯤꯟ ꯉꯁꯤ ꯑꯣꯏꯅꯥꯝ ꯃꯌꯥꯗ ꯏꯝꯐꯥꯜ ꯇꯨꯔꯦꯜꯗꯒꯤ ꯁꯤꯅ ꯐꯪꯂꯦ꯫ ꯊꯧꯕꯥꯜ ꯀꯦꯟꯗ꯭ꯔꯒꯤ ꯃꯅꯨꯡ ꯆꯟꯅ ꯂꯩꯕ ꯁꯥꯕꯜꯇꯣꯡꯕ ꯀꯣꯟꯖꯤꯟ ꯂꯩꯀꯥꯏꯒꯤ ꯏꯆꯥꯎꯅ ꯑꯋꯥꯕ ꯇꯥꯍꯜꯂꯕ ꯃꯤꯌꯥꯝꯗ BJP Thoubal ꯃꯟꯗꯜꯅ ꯆꯥꯅ ꯊꯛꯅꯕ ꯄꯣꯠꯂꯝ ꯃꯇꯦꯡ ꯄꯤꯈ꯭ꯔꯦ꯫ ꯀꯦꯟꯗ꯭ꯔ ꯑꯗꯨꯗ BJPꯒꯤ ꯃꯤꯔꯦꯞ ꯑꯣꯏꯈꯤꯕ L Basanta ꯑꯃꯗꯤ ꯃꯟꯗꯜꯒꯤ ꯄ꯭ꯔꯁꯤꯗꯦꯟꯠ Th Arun ꯀꯨꯃꯥꯔꯅ ꯂꯨꯆꯤꯡꯗꯨꯅ ꯏꯆꯥꯎꯅ ꯁꯣꯛꯍꯜꯂꯕ ꯃꯐꯝꯁꯤꯡ ꯌꯦꯡꯁꯤꯟꯈꯤ꯫ ꯃꯟꯗꯜꯒꯤ ꯃꯥꯏꯀꯩꯗꯒꯤ ꯏꯃꯨꯡ 200ꯔꯣꯝꯗ ꯆꯦꯡ ꯀꯦꯖꯤ 5-5, ꯍꯋꯥꯏ ꯑꯃꯗꯤ ꯑꯆꯥꯊꯥꯎ ꯃꯇꯦꯡ ꯄꯤꯈꯤ꯫ L ꯕꯁꯟꯇꯅ ꯄꯥꯔꯇꯤꯒꯤ ꯃꯥꯏꯀꯩꯗꯒꯤ ꯏꯆꯥꯎꯅ ꯑꯋꯥꯕ ꯇꯥꯔꯕ ꯃꯤꯌꯥꯝꯗ ꯑꯉꯝꯕ ꯃꯇꯦꯡ ꯄꯤꯕꯅꯤ ꯍꯥꯏꯈꯤ꯫ ꯊꯧꯕꯥꯜ ꯁꯥꯕꯜꯇꯣꯡꯕꯒꯤ ꯍꯟꯗꯛꯀꯤ ꯏꯁꯤꯡ ꯏꯆꯥꯎꯁꯤꯅ ꯑꯋꯥꯕ ꯇꯥꯔꯕ ꯏꯃꯨꯡ ꯃꯅꯨꯡꯁꯤꯡꯁꯤꯗ ꯑꯩꯈꯣꯏꯒꯤ BJP Thoubal ꯃꯟꯗꯜꯒꯤ ꯇꯔꯞꯇꯒꯤ ꯑꯩꯈꯣꯏ ꯂꯩꯀꯥꯏ ꯑꯁꯤꯒꯤ ꯏꯁꯤꯡ ꯏꯆꯥꯎꯒꯤ ꯑꯋꯥꯕ ꯃꯥꯌꯣꯛꯅꯔꯤꯕ ꯏꯆꯤꯟ ꯏꯅꯥꯎꯁꯤꯡꯗ ꯑꯩꯈꯣꯏꯅ BJP Thoubal ꯃꯟꯗꯜꯒꯤ ꯇꯔꯞꯇꯒꯤ ꯉꯝꯖꯕ ꯆꯦꯡ, ꯍꯋꯥꯏ, ꯊꯨꯝ, ꯊꯥꯎ ꯈꯔ ꯑꯗꯨꯝ ꯄꯨꯖꯔꯛꯑꯒ ꯃꯌꯥꯝꯒꯤ ꯈꯔ ꯃꯈꯩ ꯑꯩꯈꯣꯏ ꯃꯇꯦꯡ ꯄꯥꯡꯕ ꯂꯥꯛꯆꯕ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔ ꯃꯅꯨꯡꯗ ꯂꯩꯔꯤꯕ ꯅꯦꯁꯅꯦꯜ ꯍꯥꯏꯋꯦ ꯁꯦꯝꯕꯒꯤ ꯊꯕꯛ ꯑꯁꯤ ꯁ꯭ꯇꯦꯠ PWDꯅ ꯄꯥꯏꯔꯕꯗꯤ ꯀ꯭ꯋꯥꯂꯤꯇꯤ ꯀꯟꯇ꯭ꯔꯣꯜ ꯇꯧꯕ ꯈꯛꯇ ꯅꯠꯇꯅ ꯁꯔꯀꯥꯔꯒꯤ ꯁꯦꯜ ꯊꯨꯝꯒꯤ ꯐꯤꯕꯝ ꯐꯒꯠꯍꯟꯕꯗ ꯃꯇꯦꯡ ꯑꯣꯏꯒꯅꯤ ꯍꯥꯏꯔꯤ꯫ ꯍꯧꯖꯤꯛ ꯐꯥꯎꯕꯒꯤ ꯑꯣꯏꯅꯗꯤ STVꯅ ꯄꯤꯖꯔꯤꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫